Maybach music. Can anybody out there hear me? Hear me? 'Cause I just wanna say. ꯏꯇꯥꯎ ꯍꯧꯖꯤꯛ ꯃꯇꯝꯁꯤ ꯂꯧꯁꯤꯡ ꯃꯇꯝ ꯌꯧꯁꯤꯜꯂꯛꯂꯕꯅꯤꯅ ꯏꯇꯥꯎ ꯅꯣꯡꯁꯤꯁꯨ ꯁꯨꯡꯂꯦꯞ ꯂꯦꯞꯇꯦ ꯑꯗꯣ ꯏꯇꯥꯎ ꯂꯧꯁꯤꯡ ꯂꯣꯛꯄ ꯃꯇꯝꯗ ꯀꯃꯥꯏꯅ ꯇꯧꯕꯖꯥꯠꯅꯣ ꯏꯇꯥꯎ ꯑꯗꯨꯅꯤ ꯇꯧꯔꯤꯁꯤ ꯍꯧꯖꯤꯛ ꯏꯇꯥꯎ ꯉꯥ ꯐꯝꯃꯤꯉꯩꯁꯤꯗ ꯋꯥꯔꯤ ꯑꯃ ꯂꯤꯒꯦ ꯁꯤ ꯋꯥꯔꯤꯁꯤ ꯂꯤꯌꯨ ꯌꯥꯝ ꯏꯇꯥꯎ ꯅꯨꯡꯁꯤꯒꯖꯥꯠꯅꯦ ꯃꯈꯨꯠ ꯇꯠꯄ ꯅꯨꯄꯥ ꯑꯃꯒꯤ ꯋꯥꯔꯤꯅꯤ ꯏꯇꯥꯎ ꯋꯥꯔꯤꯁꯦ ꯁꯨꯃꯥꯏꯅ ꯇꯧꯕꯅꯤ ꯂꯤꯌꯣ ꯇꯥꯁꯦ ꯏꯇꯥꯎ ꯍꯣꯏ ꯏꯇꯥꯎ ꯂꯤꯔꯛꯀꯦ ꯇꯥꯕꯤꯌꯨ ꯑꯩꯒꯤ ꯄꯨꯟꯁꯤꯁꯦ ꯀꯔꯝ ꯇꯧꯗꯕꯅꯣ ꯈꯪꯗꯦ ꯑꯩꯁꯤꯕꯨ ꯑꯩꯈꯣꯏ ꯃꯥꯒ ꯑꯩꯈꯣꯏ ꯕꯥꯒꯅ ꯀꯃꯥꯏꯅ ꯄꯣꯛꯑꯝꯃꯤꯅꯣ ꯈꯪꯗꯦꯕ ꯑꯩ ꯁꯥꯕ ꯃꯇꯝꯗ ꯁꯣꯂꯦ ꯐꯤꯂꯝ ꯌꯦꯡꯉꯒ ꯁꯥꯏ ꯍꯥꯏꯌꯦꯕ ꯑꯗꯨꯅ ꯁꯣꯂꯦꯒꯤ ꯃꯈꯨꯠ ꯇꯠꯄꯗꯣ ꯑꯗꯨꯗꯣ ꯑꯣꯏꯅ ꯄꯣꯛꯂꯛꯄꯅꯦ ꯑꯩ ꯈꯜꯂꯨꯔꯒ ꯑꯩ ꯋꯥꯈꯜ ꯌꯥꯝ ꯅꯨꯡꯉꯥꯏꯇꯦ ꯄꯦꯜꯂꯤ ꯃꯣꯏꯁꯦ ꯈꯜꯂꯨꯔꯒ ꯑꯩ ꯀꯞꯅꯤꯡꯉꯤꯀꯣ The next day. ꯐꯪꯉꯔꯣꯏ ꯀꯩꯅꯣ ꯑꯥꯗꯤ ꯅꯨꯄꯥꯁꯤꯡꯅ ꯐꯪꯉꯔꯣꯏ ꯍꯥꯏꯁꯤꯕꯣ ꯅꯨꯡꯉꯥꯏꯇꯦꯗ ꯃꯥꯅ ꯐꯪꯉꯔꯣꯏꯅ ꯆꯣꯡꯉꯤꯁꯤꯗꯤ ꯃꯥꯒꯤ ꯃꯈꯨꯠ ꯑꯅꯤ ꯑꯇꯠꯄꯁꯦ ꯐꯪꯉꯔꯣꯏꯅ ꯆꯣꯡꯕ ꯑꯣꯏꯔꯦ ꯑꯩ ꯃꯥꯒꯤ ꯃꯅꯥꯛꯇ ꯑꯝꯇ ꯆꯪꯕꯤꯌꯨꯒꯦ ꯐꯪꯉꯔꯣꯏ ꯇꯥꯗꯩ ꯈꯨꯠꯇꯣ ꯑꯃꯨꯛ ꯍꯟꯅ ꯐꯪꯉꯔꯣꯏꯅꯦ ꯇꯥꯗꯅ ꯆꯣꯡꯉꯤꯗꯣ ꯑꯩ ꯈꯨꯠ ꯇꯠꯄꯒꯤ ꯋꯥꯕ ꯅꯠꯇꯦꯅꯦ ꯅꯪꯒꯗ ꯍꯥꯀꯠꯆꯩ ꯑꯝꯇ ꯍꯣꯜꯂꯣꯁꯦ ꯈꯜꯂꯨꯕꯅ ꯑꯃ ꯑꯣꯏꯔꯛꯄꯅ ꯋꯥꯔꯤꯁꯦ ꯌꯥꯝ ꯅꯨꯡꯉꯥꯏꯇ꯭ꯔꯦ ꯏꯇꯥꯎ ꯅꯨꯡꯉꯥꯏ ꯏꯇꯥꯎ ꯃꯈꯥ ꯇꯥꯕ ꯂꯩꯇ꯭ꯔꯕꯣ ꯏꯇꯥꯎ ꯃꯈꯥ ꯇꯥꯕꯗꯤ ꯃꯊꯪꯗ ꯚꯤꯗꯤꯑꯣꯁꯤꯕꯨ ꯅꯨꯡꯉꯥꯏꯕꯤꯔꯝꯃꯗꯤ ꯂꯥꯏꯛ ꯑꯃꯁꯨꯡ ꯁꯕꯁꯀ꯭ꯔꯥꯏꯕ ꯇꯧꯕꯤꯔꯝꯃꯨ ꯃꯌꯥꯝ